ꯅꯨꯡꯁꯤꯕꯤꯗꯨ ꯌꯦꯛꯅꯕꯤ ꯑꯣꯏꯔꯝꯂꯦ꯫ ꯆꯦꯞꯇꯔ 5꯫ ꯍꯥꯡꯂꯤꯕ ꯊꯣꯡꯅꯥꯎ ꯑꯗꯨꯗꯒꯤ ꯆꯪꯂꯛꯂꯤꯕ ꯂꯤꯔꯤ ꯂꯤꯔꯤ ꯁꯤꯠꯄ ꯃꯥꯂꯪ, ꯑꯇꯤꯌꯥꯗ ꯃꯌꯦꯛ ꯁꯦꯡꯅ ꯊꯣꯛꯂꯤꯕ ꯊꯥꯖ ꯃꯍꯥꯛꯄꯨ ꯃꯤꯠ ꯀꯨꯞꯇꯕ ꯃꯈꯩ ꯌꯦꯡꯂꯤ꯫ ꯑꯍꯤꯡ ꯊꯦꯡꯂꯕ ꯃꯇꯝꯅꯤ꯫ ꯀꯧꯖꯦꯡ ꯍꯔꯧ, ꯍꯉꯣꯏꯅ ꯈꯣꯡꯕ ꯑꯗꯨ ꯇꯥꯗꯨꯅ ꯊꯣꯏꯕꯤ ꯃꯄꯥꯟꯗ ꯐꯝꯗꯨꯅ ꯑꯇꯤꯌꯥꯗ ꯊꯣꯛꯂꯤꯕ ꯊꯥꯖ ꯃꯍꯥꯛꯄꯨ ꯌꯦꯡꯗꯨꯅ ꯂꯩ꯫ ꯊꯃꯣꯏꯅꯨꯡꯗ ꯅꯤꯡꯉꯝꯗ꯭ꯔꯕ ꯑꯋꯥꯕ ꯄꯣꯠꯂꯨꯝ ꯑꯃꯗꯤ ꯄꯨꯕꯒꯨꯝ ꯇꯧꯔꯤ꯫ ꯅꯥꯀꯟꯗ ꯂꯩꯔꯤꯕ ꯐꯣꯟ ꯑꯗꯨ ꯂꯧꯈꯠꯂꯤ, ꯑꯗꯨꯒ ꯂꯥꯛꯄꯗ ꯀꯣꯜ ꯇꯧꯁꯤꯜꯂꯤ꯫ "ꯍꯜꯂꯣ, ꯗꯥ꯫" "ꯀꯔꯤꯅꯣ ꯅꯪꯅ ꯊꯦꯡꯂꯕ ꯑꯍꯤꯡꯁꯤꯗ ꯀꯣꯜ ꯇꯧꯁꯤꯜꯂꯛꯏꯁꯦ? ꯑꯩ ꯊꯝꯃꯒꯦ꯫ ꯏꯃꯥꯍꯣꯏ ꯄꯥꯕꯨꯡꯍꯣꯏꯅ ꯎꯔꯒ ꯑꯩꯕꯨꯁꯨ ꯂꯥꯟꯅ ꯎꯒꯅꯤ, ꯑꯗꯨꯒ ꯅꯪꯕꯨꯁꯨ ꯂꯥꯟꯅ ꯎꯈꯤꯅꯤ꯫" "ꯗꯥ, ꯀꯣꯜꯁꯤ ꯊꯝꯈꯤꯕ ꯌꯥꯔꯣꯏ꯫ ꯑꯩ ꯗꯥꯒ ꯑꯃꯨꯛꯇꯪ ꯎꯅꯕ ꯄꯥꯝꯃꯤ꯫ ꯌꯥꯔꯒꯗꯤ ꯍꯧꯖꯤꯛ ꯗꯥꯅ ꯑꯩꯕꯨ ꯂꯧꯕ ꯂꯥꯛꯑꯣ꯫" "ꯍꯣꯏ, ꯑꯗꯨꯗꯤ ꯏꯕꯥꯅꯤꯅ ꯇꯣꯏꯅ ꯊꯦꯡꯅꯕ ꯈꯣꯡꯅꯥꯡ ꯑꯗꯨꯒꯤ ꯃꯈꯣꯡꯗ ꯅꯪ ꯉꯥꯏꯗꯨꯅ ꯂꯩꯔꯝꯃꯨ꯫ ꯑꯩ ꯍꯧꯖꯤꯛ ꯊꯦꯡꯉꯁꯨ ꯊꯦꯡꯅ ꯅꯪꯒꯤ ꯅꯥꯛꯇ ꯂꯥꯛꯀꯦ꯫" ꯊꯣꯏꯕꯤ ꯀꯣꯜ ꯑꯗꯨ ꯊꯝꯈ꯭ꯔꯦ꯫ "ꯉꯁꯤꯗꯤ ꯂꯥꯛꯄ ꯀꯅꯥꯅꯣ ꯍꯥꯏꯕꯗꯣ ꯃꯌꯦꯛ ꯁꯦꯡꯅ ꯈꯪꯍꯜꯂꯒꯦ꯫" ꯊꯣꯏꯕꯤ ꯐꯃꯨꯡꯗ ꯂꯩꯔꯤꯕ ꯐꯤ ꯑꯗꯨ ꯏꯜꯂꯒ ꯃꯄꯥꯟꯗ ꯇꯞꯅ ꯊꯣꯛꯂꯛꯏ, ꯑꯗꯨꯒ ꯂꯝꯕꯤ ꯑꯗꯨꯗ ꯂꯥꯛꯏ꯫ ꯈꯣꯡꯅꯥꯡ ꯍꯧꯔꯤꯕ ꯃꯐꯝ ꯑꯗꯨꯗ ꯂꯥꯛꯄ ꯂꯥꯛꯄ꯭ꯔꯥ ꯍꯥꯏꯗꯅ ꯌꯦꯡꯗꯨꯅ ꯂꯩ꯫ ꯉꯥꯏꯍꯥꯛꯇꯪꯒꯤ ꯃꯇꯨꯡꯗꯗꯤ ꯂꯥꯛꯄ ꯌꯧꯔꯛꯂꯗꯨꯅ ꯒꯥꯔꯤ ꯑꯗꯨ ꯅꯥꯀꯟꯗ ꯈꯥꯝꯗꯨꯅ ꯃꯍꯥꯛꯁꯨ ꯊꯣꯏꯕꯤꯒꯤ ꯃꯅꯥꯛꯇ ꯆꯪꯂꯛꯏ꯫ ꯑꯗꯨꯒ ꯑꯁꯨꯝꯅ ꯋꯥꯍꯩ ꯑꯁꯦ ꯍꯥꯏꯔꯛꯏ, "ꯀꯔꯤ ꯋꯥꯔꯤꯅꯣ ꯅꯪꯅ ꯑꯩꯒꯤ ꯏꯐꯝꯗ ꯁꯥꯟꯅꯕ ꯄꯥꯝꯃꯤꯁꯦ?" "ꯀꯔꯤꯅꯣ ꯗꯥ, ꯑꯩꯕꯨ ꯅꯥꯇꯩꯗꯨꯅ ꯍꯨꯟꯗꯣꯛꯂꯝꯂꯒ ꯆꯠꯀꯦ ꯈꯜꯂꯤꯁꯦ?" "ꯑꯩ ꯅꯪꯕꯨ ꯍꯨꯟꯗꯣꯛꯇꯨꯅ ꯆꯠꯀꯦ ꯇꯧꯗꯅ?" "ꯌꯥꯔꯒꯗꯤ ꯑꯩꯕꯨ ꯉꯁꯤ ꯗꯥꯒꯤ ꯌꯨꯝꯗ ꯄꯨꯁꯤꯟꯕꯤꯔꯣ꯫ ꯑꯩꯁꯦ ꯂꯩꯁꯥꯕꯤ ꯑꯣꯏꯗ꯭ꯔꯕꯅꯤ꯫ ꯑꯗꯨꯒ ꯍꯧꯖꯤꯛꯅ ꯑꯩꯕꯨ ꯀꯩꯁꯨ ꯂꯩꯇꯅ ꯈꯟꯕꯤꯕ꯫" "ꯋꯥꯐꯝ ꯑꯗꯨ ꯍꯥꯏꯅꯕ꯭ꯔꯣ ꯃꯐꯝ ꯑꯁꯤꯗ ꯅꯪꯅ ꯑꯩꯕꯨ ꯀꯧꯔꯤꯁꯦ? ꯋꯥꯐꯝ ꯑꯗꯨꯒꯤ ꯑꯣꯏꯔꯗꯤ ꯅꯪꯅ ꯐꯅꯕ ꯇꯧꯈ꯭ꯔꯣ꯫ ꯑꯩ ꯅꯪꯕꯨ ꯂꯧꯕ ꯉꯝꯂꯣꯏ꯫ ꯅꯪꯒꯨꯝꯕ ꯂꯥꯏꯔ ꯆꯨꯊꯠꯅꯕꯤ ꯑꯃꯕꯨ ꯑꯩꯒꯤ ꯌꯨꯝꯗ ꯄꯨꯁꯤꯟꯕ ꯉꯝꯂꯣꯏ꯫ ꯑꯗꯨꯒ ꯑꯩꯅ ꯅꯪꯕꯨ ꯀꯣꯏꯈꯤꯕꯁꯨ ꯅꯨꯡꯁꯤꯈꯤꯕꯁꯨ ꯉꯥꯏꯍꯥꯛꯀꯤꯅꯦ꯫ ꯑꯅꯤꯡꯕ ꯄꯥꯝꯕ ꯑꯃꯒꯤꯗꯃꯛ ꯂꯣꯏꯅꯈꯤꯕꯅꯤ꯫" ꯊꯣꯏꯕꯤ ꯃꯃꯥꯏ ꯑꯗꯨꯗ ꯈꯨꯄꯥꯛꯅ ꯊꯥꯏ, ꯑꯗꯨꯒ, ꯅꯪꯗꯤ ꯅꯨꯄꯥꯅꯤꯅ ꯐꯩ, ꯑꯩꯗꯤ ꯅꯨꯄꯤꯅꯤ꯫ ꯂꯩꯀꯥꯏ ꯃꯌꯥꯝꯅ ꯑꯩꯕꯨ ꯀꯔꯤ ꯍꯥꯏꯈꯤꯗꯧꯔꯤꯒꯦ? ꯑꯗꯨꯒ ꯀꯔꯤꯒꯨꯝꯕ ꯏꯕꯣꯍꯣꯏ ꯏꯆꯦꯍꯣꯏꯅ ꯈꯪꯂꯛꯂꯒ ꯑꯩꯕꯨ ꯀꯔꯤꯅꯤ ꯍꯥꯏꯅ ꯈꯟꯈꯤꯅꯤ? ꯅꯁꯥꯗꯒꯤ ꯈꯟꯕ ꯅꯪꯗꯤ ꯁꯥꯅꯤ ꯁꯥ꯫ ꯃꯇꯨꯡ ꯃꯅꯥꯎ ꯑꯩꯕꯨ ꯂꯥꯛꯑꯣ ꯍꯥꯏꯗꯅ ꯀꯧꯔꯛꯀꯅꯨ꯫ ꯑꯗꯨꯒ ꯑꯃꯅ ꯅꯪꯅ ꯇꯉꯥꯏ ꯐꯗ꯭ꯔꯦ ꯍꯥꯏꯔꯒꯗꯤ ꯀꯧꯔꯛꯑꯣ꯫ ꯀꯔꯤꯒꯨꯝꯕ ꯅꯪꯅ ꯀꯧꯔꯛꯄ ꯇꯥꯔꯕ, ꯃꯇꯝꯗꯨꯗ ꯑꯩ ꯅꯪꯒꯤ ꯅꯥꯛꯇ ꯁꯣꯏꯗꯅ ꯂꯥꯛꯀꯅꯤ꯫ ꯑꯗꯨꯒ ꯑꯩꯅ ꯅꯪꯒꯤ ꯅꯥꯛꯇ ꯂꯥꯛꯀꯗꯧꯔꯤꯕ ꯑꯗꯨꯁꯨ ꯅꯪꯕꯨ ꯍꯥꯠꯄꯅꯤ꯫ ꯅꯨꯄꯥ ꯑꯗꯨꯒꯤ ꯑꯀꯟꯕ ꯋꯥꯍꯩ ꯑꯗꯨꯗ ꯊꯣꯏꯕꯤ ꯄꯦꯟꯅ ꯀꯞꯆꯩ꯫ ꯂꯩꯃꯥꯏ ꯑꯗꯨꯗ ꯏꯟꯊꯔꯝꯗꯨꯅ ꯒꯥꯔꯤ ꯑꯗꯨ ꯃꯃꯥꯏ ꯂꯩꯊꯣꯛꯇꯨꯅ ꯆꯠꯈ꯭ꯔꯦ꯫ ꯀꯔꯤꯕꯨ ꯍꯥꯏꯔꯨꯒꯅꯤ, ꯃꯤꯅꯨꯡꯁꯤ ꯈꯪꯗ꯭ꯔꯕ ꯃꯍꯥꯛꯀꯤ ꯃꯐꯝꯗ ꯊꯃꯣꯏ ꯄꯤꯔꯨꯕ ꯑꯩꯇꯒꯤ ꯏꯔꯥꯜ ꯑꯣꯏꯍꯧꯔꯦ꯫ ꯅꯤꯡꯁꯤꯡꯕ ꯀꯧꯕ ꯃꯍꯥꯛꯁꯨ ꯐꯠꯃꯟꯗꯦ, ꯀꯔꯤꯒꯤ ꯑꯣꯠꯄꯤꯔꯤ? ꯃꯈꯣꯡ ꯑꯗꯨ ꯁꯤꯛꯂꯤ ꯁꯤꯛꯂꯤ ꯃꯌꯨꯝ ꯇꯝꯅ ꯋꯥꯔꯁꯨ ꯋꯥꯅ ꯂꯥꯛꯂꯤ꯫ ꯃꯌꯨꯝ ꯌꯧꯔꯗꯨꯅ ꯊꯣꯏꯕꯤ ꯃꯍꯥꯛꯀꯤ ꯀꯥꯔꯣꯝꯗ ꯆꯪꯈ꯭ꯔꯦ꯫ ꯑꯗꯨꯒ ꯃꯐꯤ ꯑꯗꯨ ꯍꯣꯡꯗꯣꯛꯇꯨꯅ ꯐꯃꯨꯡ ꯑꯗꯨꯗ ꯄꯣꯊꯥꯔꯒꯦ ꯍꯥꯏꯗꯅ ꯀꯥꯈꯠꯂꯤ꯫ ꯑꯗꯨꯕꯨ ꯍꯤꯞꯊꯔꯕꯁꯨ ꯃꯃꯤꯠ ꯑꯗꯨ ꯎꯏꯁꯤꯟꯕ ꯉꯝꯗ꯭ꯔꯦ꯫ ꯃꯃꯤꯠꯇꯒꯤ ꯃꯄꯤ ꯇꯥꯅ ꯇꯥꯅ ꯍꯤꯛ ꯍꯤꯛ ꯂꯥꯎꯅ ꯀꯞꯆꯩ꯫ ꯅꯤꯡꯉꯥꯏꯗꯅ ꯇꯨꯝꯂꯤꯕ ꯖꯨꯂꯤ ꯃꯤꯀꯞ ꯊꯣꯔꯛꯂꯝꯃꯤ, ꯑꯗꯨꯒ ꯄꯨꯡ ꯑꯗꯨ ꯌꯦꯡꯂꯨꯕꯗ ꯑꯁꯨꯛꯀꯤ ꯃꯇꯤꯛ ꯊꯦꯡꯂꯝꯃꯤ꯫ ꯍꯧꯖꯤꯛꯇꯤ ꯎꯔꯦ, ꯃꯍꯥꯛꯀꯤ ꯃꯅꯥꯎꯄꯤ ꯊꯣꯏꯕꯤꯅ ꯀꯞꯇꯨꯅ ꯂꯩꯕ ꯑꯗꯨ꯫ ꯃꯅꯥꯎꯄꯤꯒꯤ ꯃꯅꯥꯛꯇ ꯆꯪꯁꯤꯜꯂꯗꯨꯅ ꯑꯁꯨꯝꯅ ꯍꯪꯂꯔꯤ, "ꯅꯅꯥꯎ, ꯅꯪ ꯀꯩꯗꯧꯔꯒꯦ? ꯑꯗꯨꯒ ꯅꯪꯅ ꯀꯞꯂꯤꯁꯤ ꯀꯩꯒꯤꯅꯣ? ꯁꯦ, ꯀꯞꯄ ꯇꯣꯛꯑꯣ, ꯅꯪꯒꯤ ꯅꯨꯡꯉꯥꯏꯇꯕꯗꯣ ꯆꯤꯆꯦꯗ ꯍꯥꯏꯌꯨꯁꯦ꯫" "ꯆꯤꯆꯦ, ꯑꯩ ꯂꯩꯁꯥꯕꯤ ꯑꯣꯏꯗ꯭ꯔꯦ ꯍꯧꯖꯤꯛ꯫ ꯃꯍꯥꯛꯅ ꯑꯩꯕꯨ ꯅꯨꯄꯤ ꯑꯃ ꯑꯣꯏꯕꯒꯤ ꯏꯀꯥꯏ ꯈꯨꯝꯅꯕ ꯃꯥꯡꯍꯟꯕꯤꯔꯒ ꯍꯧꯖꯤꯛꯇꯤ ꯃꯍꯥꯛꯅ ꯑꯩꯕꯨ ꯅꯥꯊꯩꯗꯨꯅ ꯆꯠꯈ꯭ꯔꯦ꯫" ꯋꯥꯍꯩ ꯑꯗꯨ ꯇꯥꯕꯗ, "ꯍꯥ? ꯀꯔꯤꯅꯣ ꯅꯪꯅ ꯍꯥꯏꯔꯤꯁꯤꯕꯨꯅꯣ?" ꯃꯕꯣꯛ ꯁꯪꯒꯤꯇꯥ ꯃꯁꯨ ꯑꯅꯤꯅ ꯍꯥꯏꯔꯤꯕ ꯋꯥꯐꯝꯁꯤꯡ ꯑꯗꯨ ꯊꯣꯡ ꯑꯗꯨꯒꯤ ꯃꯔꯨꯝꯗ ꯂꯦꯞꯇꯨꯅ ꯇꯥꯔꯝꯃꯤ꯫ ꯁꯪꯒꯤꯇꯥ ꯈꯪꯁꯤꯟꯅꯗꯕ ꯁꯥꯔꯗꯨꯅ ꯑꯁꯨꯝꯅ ꯍꯥꯏꯔꯛꯏ, "ꯀꯔꯤ ꯇꯧꯔꯦ? ꯅꯆꯤꯟ ꯅꯅꯥꯎ ꯑꯅꯤꯅ ꯊꯦꯡꯂꯕ ꯑꯍꯤꯡ ꯑꯁꯤꯗ ꯇꯨꯝꯗꯕ ꯃꯈꯩ ꯂꯩꯔꯗꯤ? ꯄꯣꯊꯥꯔꯨꯔꯣ, ꯄꯣꯊꯥꯔꯨꯔꯣ꯫ ꯍꯌꯦꯡꯗꯤꯅꯦ, ꯅꯈꯣꯏ ꯑꯅꯤꯁꯨ ꯀꯣꯂꯦꯖ ꯀꯥꯒꯗꯣꯏ ꯑꯣꯏꯔꯝꯅꯤ꯫" ꯖꯨꯂꯤ ꯑꯃꯗꯤ ꯊꯣꯏꯕꯤꯅ, "ꯍꯣꯏ, ꯑꯕꯣꯛ꯫" End of flashback. ꯄꯨꯟꯁꯤ ꯋꯥꯔꯤꯁꯤꯡ ꯑꯗꯨ ꯅꯤꯡꯁꯤꯡꯂꯒ ꯀꯔꯤꯕꯨ ꯀꯥꯟꯅꯔꯨꯒꯅꯤ? ꯈꯜꯂꯔꯣꯏ ꯈꯜꯂꯕꯁꯨ ꯅꯤꯡꯁꯤꯡꯕ ꯀꯧꯕ ꯃꯍꯥꯛꯅ ꯑꯗꯨꯃꯛ ꯄꯨꯗꯨꯅ ꯂꯥꯛꯄꯒꯨꯝ ꯇꯧꯏ꯫ ꯏꯄꯣꯝ ꯅꯥꯏꯅ ꯆꯦꯜꯂꯤꯕ ꯇꯨꯔꯦꯜꯒꯤ ꯏꯆꯦꯜ ꯃꯍꯥꯛꯅ ꯑꯀꯟꯕ ꯏꯔꯩ ꯑꯃꯒ ꯂꯣꯏꯅꯅ ꯆꯤꯡꯃꯥꯏꯗ ꯆꯦꯟꯊꯕꯒꯨꯝ, ꯖꯨꯂꯤꯒꯤ ꯍꯧꯈꯤꯕ ꯄꯨꯟꯁꯤꯒꯤ ꯑꯋꯥꯕ ꯀꯌꯥ ꯑꯃꯕꯨ ꯂꯣꯏꯅꯗꯨꯅ ꯆꯠꯂꯤ ꯉꯁꯤꯁꯨ꯫ ꯃꯊꯪꯒꯤ ꯅꯨꯃꯤꯠꯅꯤ, ꯖꯨꯂꯤ ꯊꯕꯛ ꯆꯠꯄ ꯅꯨꯃꯤꯠꯅꯤ꯫ ꯊꯕꯛ ꯆꯠꯂꯒꯦ ꯍꯥꯏꯗꯨꯅ ꯃꯐꯤ ꯑꯗꯨ ꯅꯥꯟꯅ ꯂꯣꯏꯁꯤꯜꯂꯒ ꯊꯣꯔꯛꯏ꯫ ꯂꯩꯃ, "ꯖꯨꯂꯤ, ꯅꯪꯕꯨ ꯊꯕꯛ ꯆꯠꯄꯒꯤ ꯊꯣꯔꯛꯑꯕꯣ? ꯏꯕꯨꯡꯉꯣꯁꯨ ꯊꯕꯛ ꯆꯠꯀꯗꯧ ꯑꯣꯏꯔꯝꯅꯤ꯫ ꯃꯥꯅ ꯆꯠꯄꯗ ꯊꯤꯜꯍꯜꯂꯝꯃꯣꯗꯅ꯫" "ꯌꯥꯔꯅꯤꯗ ꯅꯦꯅꯦ, ꯑꯩ ꯑꯗꯨꯝ ꯆꯠꯈ꯭ꯔꯒꯦ꯫" "ꯌꯥꯗꯦ, ꯌꯥꯗꯦ꯫" ꯃꯈꯣꯏ ꯑꯅꯤ ꯋꯥꯔꯤ ꯑꯗꯨ ꯁꯥꯟꯅꯔꯤꯉꯩꯗ ꯁꯅꯥꯍꯁꯨ ꯂꯣꯏꯁꯤꯟꯕ ꯂꯣꯏꯔꯗꯨꯅ ꯊꯣꯔꯛꯂꯝꯃꯤ꯫ "ꯑꯦ, ꯖꯨꯂꯤ, ꯅꯪꯗꯤ ꯀꯗꯥꯏꯗ ꯆꯠꯇꯣꯏꯕ?" "ꯅꯍꯥꯟꯒꯤ ꯑꯩꯅ ꯎꯅꯔꯝꯕ ꯊꯕꯛ ꯑꯗꯨ ꯉꯁꯤꯗꯒꯤ ꯂꯥꯛꯑꯣ ꯍꯥꯏꯌꯦ, ꯇꯥꯃꯣ꯫" "ꯂꯥꯛꯑꯣ, ꯑꯗꯨꯗꯤ ꯏꯕꯥꯅꯤ ꯄꯨꯟꯅ ꯆꯠꯈ꯭ꯔꯁꯦ꯫ ꯑꯩꯁꯨ ꯊꯕꯛ ꯆꯠꯇꯣꯏ ꯊꯣꯔꯛꯑꯕꯅꯦ꯫ ꯑꯩ ꯗ꯭ꯔꯣꯞ ꯇꯧꯕꯤꯔꯝꯃꯒꯦ꯫" ꯁꯅꯥꯍꯜꯒꯤ ꯃꯑꯣꯡ ꯃꯇꯧ ꯈꯪꯕꯅ ꯖꯨꯂꯤꯁꯨ, "ꯍꯣꯏ ꯇꯥꯃꯣ꯫" ꯑꯁꯨꯝ ꯇꯧꯅꯃꯛ ꯃꯈꯣꯏ ꯑꯅꯤꯁꯨ ꯊꯣꯛꯈ꯭ꯔꯦ꯫ ꯃꯇꯝ ꯑꯗꯨꯗ ꯂꯥꯛꯄ ꯊꯣꯔꯛꯏ, ꯑꯗꯨꯒ ꯁꯨꯝꯅ ꯍꯥꯏꯔꯛꯏ, "ꯏꯃꯥ, ꯀꯅꯥꯅꯣ ꯀꯔꯤꯅꯣ ꯈꯪꯗꯕ ꯅꯨꯄꯤ ꯑꯃꯕꯨ ꯃꯐꯝ ꯑꯁꯤꯗ ꯑꯗꯨꯃꯛ ꯊꯝꯗꯨꯅ ꯂꯩꯕꯁꯤꯕꯨ ꯀꯔꯤꯅꯣ? ꯐꯥꯒꯤ ꯐꯥꯒꯤꯗꯒꯤꯅꯦ, ꯏꯃꯨꯡ ꯀꯥꯏꯅꯔꯛꯀꯅꯤ, ꯏꯃꯥ꯫" "ꯍꯦ, ꯀꯔꯤꯅꯣ ꯅꯪꯅ ꯉꯥꯡꯉꯤꯗꯣ? ꯃꯇꯨꯡ ꯃꯅꯥꯎ ꯑꯗꯨꯃꯥꯏꯅ ꯉꯥꯡꯅꯨꯀꯣ꯫ ꯃꯤ ꯈꯨꯗꯤꯡꯃꯛ ꯐꯅ ꯎꯔꯗꯤ ꯂꯣꯏꯅ ꯐꯕꯅꯤ, ꯐꯠꯇꯅ ꯎꯔꯗꯤꯅꯦ ꯂꯣꯏꯅ ꯐꯠꯇꯕꯅꯤ꯫" "ꯑꯩꯈꯣꯏ ꯏꯃꯥꯒꯤ ꯃꯤꯅꯨꯡꯁꯤ ꯇꯧꯕꯤꯃꯜ ꯎꯠꯂꯤꯉꯩꯗ ꯃꯤꯅ ꯈꯨꯗꯣꯡꯆꯥꯕ ꯂꯧꯈꯤꯕ ꯁꯣꯏꯗ꯭ꯔꯕꯅꯤ꯫" ꯑꯁꯤ ꯍꯥꯏꯔꯝꯂꯒ ꯏꯃꯨꯡꯂꯣꯝꯗ ꯆꯪꯈ꯭ꯔꯦ꯫ ꯂꯩꯃ, "ꯅꯣꯏ ꯃꯌꯥꯝꯅꯅꯦ ꯄꯪꯍꯥꯏꯗ ꯍꯥꯏꯃꯟꯗꯅ ꯏꯃꯥꯗꯤ ꯀꯅꯥꯒꯤ ꯋꯥꯗ ꯂꯧꯒꯗꯕꯅꯣ ꯈꯪꯗ꯭ꯔꯦꯀꯣ꯫" "ꯀꯔꯤ ꯇꯧꯔꯦ? ꯅꯣꯏ ꯅꯃꯥ ꯅꯆꯥꯁꯤꯅ ꯅꯣꯡꯉꯥꯟꯕꯗꯒꯤ ꯅꯨꯃꯤꯠ ꯇꯥꯕ ꯐꯥꯎ ꯀ꯭ꯋꯥꯛꯇꯧꯅ ꯑꯗꯨꯝ ꯂꯥꯎꯅꯔꯒ ꯂꯩꯔꯣꯀꯣ꯫" "ꯍꯣ, ꯅꯆꯥꯅꯨꯄꯥꯒꯤ ꯃꯤꯆꯪꯗꯅꯦ ꯑꯗꯨꯝ ꯂꯩꯕꯤꯍꯧꯔꯣ ꯃꯣꯏ ꯄꯥꯕꯨꯡꯗꯤ꯫" "ꯌꯦꯡꯉꯨꯅꯦ, ꯃꯁꯤꯒꯤ ꯅꯨꯄꯤꯁꯤꯕꯨ ꯀꯃꯥꯏꯅ ꯉꯥꯡꯅꯗꯣꯏꯅꯣꯅꯦ?" "ꯑꯩꯈꯣꯏꯗꯤꯅꯦ ꯐꯠꯇꯕꯤꯅꯦ, ꯐꯠꯇꯕꯤ꯫ ꯑꯩꯗ ꯆꯪꯖꯈ꯭ꯔꯒꯦ꯫" ꯇꯣꯝꯕ ꯌꯦꯡꯗꯨꯅ ꯂꯩꯍꯧꯏ꯫ "ꯃꯁꯤꯗꯤꯕꯀꯣ꯫" ꯑꯁꯣꯝꯗꯅ, "ꯇꯥꯃꯣ, ꯑꯁꯤꯒꯤ ꯐꯥꯁ ꯐꯨꯗꯁꯤꯗꯅꯦ ꯑꯩꯅ ꯊꯕꯛ ꯇꯧꯔꯤꯁꯦ" ꯍꯥꯏꯔꯒ ꯒꯥꯔꯤ ꯑꯗꯨꯗꯒꯤ ꯀꯨꯝꯊꯗꯨꯅ ꯆꯪꯒꯦ ꯇꯧꯕꯒ ꯆꯤꯡꯂꯦꯟ ꯂꯥꯛꯄꯒ ꯃꯄꯥ ꯆꯥꯅꯔꯝꯃꯤ꯫ "ꯑꯦ, ꯖꯨꯂꯤ, ꯅꯪ ꯂꯥꯛꯑꯕꯣ? ꯀꯩꯒꯤꯅꯣ ꯉꯁꯤ ꯊꯦꯡꯂꯤꯗꯤ? ꯉꯟꯅ ꯂꯥꯛꯑꯣ ꯍꯥꯏꯔꯒ꯫" "ꯊꯕꯛ ꯂꯩꯗꯅ ꯈꯤꯇꯪ ꯊꯦꯡꯗꯣꯛꯈ꯭ꯔꯦ꯫" "ꯃꯊꯪꯗꯗꯤ ꯉꯟꯅ ꯉꯟꯅ ꯂꯥꯛꯎꯀꯣ꯫" "ꯍꯣꯏ꯫" ꯁꯅꯥꯍꯜ ꯖꯨꯂꯤꯅ ꯆꯪꯈꯤꯕ ꯑꯗꯨ ꯌꯦꯡꯗꯨꯅ ꯂꯩꯍꯧꯏ꯫ ꯆꯤꯝꯕꯥꯜꯗꯒꯤ ꯅꯨꯡꯁꯤ ꯍꯥꯏꯕ ꯋꯥꯍꯩ ꯑꯗꯨꯒꯤ ꯄꯥꯎꯈꯨꯝ ꯄꯤꯔꯛꯇ꯭ꯔꯕꯁꯨ, ꯊꯃꯣꯏꯅꯨꯡꯗꯗꯤ ꯃꯥꯕꯨ ꯎꯕ ꯃꯤꯀꯨꯞ ꯈꯨꯗꯤꯡ ꯀꯔꯤꯅꯣ ꯍꯥꯏꯐꯝ ꯈꯪꯗꯅ ꯅꯨꯡꯁꯤꯕ ꯑꯃꯗꯤ ꯐꯥꯎꯔꯤ꯫ ꯂꯩꯁꯅꯥ, "ꯖꯨꯂꯤ, ꯅꯪ ꯑꯝꯇ ꯉꯥꯏꯈꯣ꯫" "ꯃꯦꯝ, ꯀꯩ ꯍꯥꯏꯒꯦ?" "ꯀꯔꯤꯒꯤꯅꯣ ꯅꯪꯅ ꯉꯁꯤ ꯊꯦꯡꯉꯤꯁꯦ? ꯊꯕꯛꯇꯒꯤ ꯂꯩꯊꯣꯛꯅꯕ ꯇꯧꯒꯅꯨ꯫ ꯌꯥꯔꯦ, ꯆꯪꯉꯣ꯫ ꯉꯁꯤꯒꯤꯗꯤ ꯑꯦꯛꯁꯀ꯭ꯌꯨꯁ ꯇꯧꯕꯤꯔꯕꯅꯤ꯫ ꯃꯇꯨꯡ ꯃꯅꯥꯎ ꯁꯨꯃꯥꯏꯅ ꯊꯦꯡꯅ ꯊꯦꯡꯅ ꯂꯥꯛꯑꯗꯤ ꯊꯕꯛ ꯃꯐꯝ ꯑꯁꯤꯗꯒꯤ ꯊꯥꯗꯣꯛꯀꯗꯕꯅꯤ꯫" "ꯍꯣꯏ ꯃꯦꯝ, ꯑꯩ ꯃꯇꯨꯡ ꯃꯅꯥꯎꯗꯤ ꯊꯦꯡꯗꯅꯕ ꯍꯣꯠꯅꯖꯔꯒꯦ꯫" ꯋꯥꯍꯩ ꯑꯁꯤ ꯍꯥꯏꯔꯝꯂꯒ ꯃꯣꯏ ꯃꯌꯥꯝꯅ ꯊꯕꯛ ꯇꯧꯔꯤꯕ ꯑꯗꯣꯝꯗ ꯆꯪꯁꯤꯜꯂꯛꯏ꯫ ꯊꯧꯕ, "ꯖꯨꯂꯤ, ꯇꯦꯕꯜ ꯅꯝꯕꯔ 4ꯁꯤꯗ ꯀꯣꯐꯤ ꯑꯃ ꯍꯥꯏꯔꯛꯄꯅꯦ꯫ ꯅꯪ ꯑꯝꯇ ꯄꯤꯔꯨꯔꯣ꯫ ꯈꯨꯠꯁꯦ ꯊꯥꯗꯣꯛꯄ ꯌꯥꯗ꯭ꯔꯦ꯫" "ꯑꯩ ꯐꯤꯔꯣꯟ ꯍꯣꯡꯗꯣꯛꯈꯤꯒꯦ, ꯑꯗꯨꯒ ꯄꯤꯔꯒꯦ꯫" "ꯌꯥꯔꯗꯤ ꯊꯕꯛꯁꯦ ꯊꯨꯅ ꯊꯨꯅ ꯇꯧꯕ ꯇꯝꯅꯁꯤꯀꯣ꯫" ꯃꯐꯤ ꯑꯗꯨ ꯍꯣꯡꯗꯣꯛꯄ ꯂꯣꯏꯔꯗꯨꯅ ꯀꯣꯐꯤ ꯑꯗꯨ ꯄꯨꯗꯨꯅ ꯊꯣꯔꯛꯏ꯫ "ꯀꯣꯐꯤꯁꯤꯗ ꯂꯩꯖꯔꯦ," ꯍꯥꯏꯗꯅ ꯄꯤꯔꯝꯃꯤ, ꯑꯗꯨꯒ ꯃꯅꯨꯡꯗ ꯆꯪꯈ꯭ꯔꯦ꯫ ꯑꯁꯣꯝꯗꯅ, "ꯃꯃꯥ, ꯅꯣꯏꯕꯨ ꯇꯥꯔꯤꯕ꯭ꯔꯥꯅꯦ? ꯃꯄꯥꯟꯗ ꯑꯃꯨꯛꯇ ꯊꯣꯔꯛꯎꯅꯦ꯫" "ꯀꯔꯤ ꯍꯥꯏꯒꯦ ꯃꯣꯏ ꯄꯥꯕꯨꯡ? ꯑꯗꯨ ꯌꯥꯝ ꯄꯥꯈꯠꯅ ꯀꯧꯔꯤꯗꯨꯕꯣ? ꯑꯩꯗꯤ ꯀꯔꯤ ꯇꯧꯔꯕꯅꯣ ꯍꯥꯏꯗꯅ ꯈꯜꯂꯨꯔꯦ꯫" "ꯑꯩꯗꯤ ꯏꯃꯧ ꯀꯥꯏꯗꯣ ꯎꯅꯤꯡꯉꯤꯅꯦ꯫" "ꯀꯥꯟꯅꯗꯦ, ꯅꯆꯥꯅꯨꯄꯥ ꯑꯍꯜꯁꯤ ꯂꯨꯍꯣꯡꯊꯣꯛꯄꯤꯅꯕ ꯇꯧꯔꯁꯤ꯫ ꯑꯗꯨꯒ ꯑꯩꯈꯣꯏꯒꯤ ꯌꯨꯝ ꯑꯁꯤꯗ ꯂꯩꯔꯤꯕ ꯅꯨꯄꯤ ꯃꯆꯥ ꯑꯁꯤꯅ ꯀꯅꯥꯅꯣ?" "ꯃꯃꯤꯡꯗꯤ ꯖꯨꯂꯤ ꯀꯧꯕꯅꯤ ꯃꯣꯏ ꯄꯥꯕꯨꯡ꯫ ꯃꯃꯥ ꯃꯄꯥ ꯂꯩꯈꯤꯗ꯭ꯔꯦ ꯍꯥꯏꯒꯨꯝꯁꯨ ꯇꯧꯏ꯫ ꯑꯔꯥꯞꯄ ꯃꯐꯝ ꯑꯃꯗꯒꯤꯅꯦꯁꯨ ꯍꯥꯏ꯫ ꯃꯍꯥꯛꯀꯤ ꯃꯔꯝꯗ ꯃꯌꯦꯛ ꯁꯦꯡꯅꯗꯤ ꯈꯪꯗ꯭ꯔꯦ ꯃꯣꯏ ꯄꯥꯕꯨꯡ꯫" "ꯀꯥꯟꯅꯗꯦ, ꯅꯨꯄꯤ ꯃꯆꯥ ꯑꯁꯤꯒꯤ ꯑꯁꯦꯡꯕ ꯂꯪꯂꯥ ꯂꯪꯖꯤꯟ ꯊꯤꯗꯣꯛꯄꯤꯕꯅ ꯐꯩꯀꯣ꯫ ꯑꯗꯨꯒ ꯅꯆꯥꯅꯨꯄꯥ ꯂꯨꯍꯣꯡꯕꯩꯗꯨꯁꯨ ꯅꯪꯅ ꯐꯅꯕ ꯅꯆꯥꯅꯨꯄꯥꯗ ꯈꯔ ꯍꯥꯏꯔꯣꯀꯣ꯫ ꯃꯥꯒꯤ ꯈꯪꯅ ꯆꯥꯟꯅꯕ ꯂꯩꯕ꯭ꯔꯥ ꯍꯥꯏꯗꯅ ꯅꯪꯅ ꯃꯃꯥ ꯍꯥꯏꯗꯨ ꯑꯣꯏꯔꯕꯅꯤꯅ ꯈꯔ ꯍꯪꯗꯣꯔꯛꯎꯀꯣ꯫ ꯑꯩꯒꯤ ꯋꯥꯗꯤ ꯏꯃꯧ ꯄꯥꯝꯃꯤ꯫" ꯋꯥꯍꯩ ꯑꯁꯤ ꯁꯣꯜꯂꯨ ꯁꯣꯜꯂꯗꯨꯅ ꯏꯃꯨꯡꯗ ꯆꯪꯈ꯭ꯔꯦ꯫ ꯂꯩꯃ, "ꯀꯥꯟꯅꯗꯦ, ꯃꯄꯥꯅꯁꯨ ꯍꯥꯏꯁꯨ ꯍꯥꯏꯕꯅꯤ, ꯏꯆꯥꯅꯨꯄꯥ ꯁꯅꯥꯍꯜꯁꯦ ꯂꯨꯍꯣꯡꯊꯣꯛꯄꯤꯅꯕ ꯇꯧꯕꯅ ꯐꯔꯅꯤ꯫" ꯂꯥꯛꯄꯗꯤ ꯔꯨꯝꯗ ꯃꯃꯥꯟꯅꯕ ꯃꯌꯥꯝ ꯑꯃꯒ ꯋꯥꯔꯤ ꯁꯥꯟꯅꯔꯤ꯫ "ꯚꯥꯏ, ꯑꯩ ꯅꯨꯄꯤ ꯑꯝꯇ ꯀꯣꯏꯗ ꯌꯥꯗ꯭ꯔꯦ꯫" ꯃꯃꯥꯟꯅꯕ ꯑꯃꯅ ꯑꯁꯨꯝꯅ ꯍꯥꯏꯔꯛꯏ, "ꯏꯕꯨꯡꯉꯣ, ꯅꯪꯅ ꯃꯔꯣꯟ ꯑꯃ ꯅꯨꯄꯤ ꯀꯌꯥ ꯁꯨꯔꯒꯦ ꯅꯪꯅ ꯀꯣꯏꯔꯤꯁꯦ?" ꯂꯥꯛꯄ, "ꯍꯣꯏ ꯏꯕꯨꯡꯉꯣ, ꯍꯧꯖꯤꯛ ꯃꯇꯝꯗ ꯑꯩꯗꯤ ꯆꯝꯖꯔꯤꯅꯦꯅ ꯃꯇꯝꯒꯤ ꯏꯔꯥꯡ ꯌꯥꯎꯗꯈꯩ ꯅꯨꯄꯤ ꯑꯃꯇꯪ ꯑꯅꯤꯇꯪ ꯀꯣꯏꯔꯒ ꯅꯨꯡꯉꯥꯏꯕ ꯐꯪꯗꯈꯩ ꯂꯩꯗꯣꯏꯔꯕ? ꯑꯩꯈꯣꯏꯗꯤ ꯑꯗꯨꯒꯤ ꯄꯨꯟꯁꯤ ꯈꯨꯍꯤꯡꯗꯨꯗꯤ ꯄꯥꯝꯗꯦꯀꯣ꯫ ꯅꯨꯄꯤ ꯍꯥꯏꯁꯤꯗꯤꯅꯦ, ꯎꯔꯤꯈꯩ ꯀꯣꯏꯒꯗꯕ꯫ ꯑꯗꯨꯒ ꯄꯩꯁꯥꯕꯨ ꯎꯔꯗꯤ ꯍꯧꯖꯤꯛꯀꯥꯟ ꯅꯨꯄꯤꯈꯩꯁꯦ ꯂꯣꯏꯅ ꯃꯃꯤꯠ ꯃꯅꯥ ꯊꯛꯑꯒ ꯑꯗꯨꯝ ꯅꯨꯡꯁꯤ ꯄꯥꯝꯃꯤ ꯍꯥꯏꯔꯛꯄꯗ ꯌꯥꯔꯛꯇꯕ ꯂꯩꯄꯣꯠꯇꯦ꯫" ꯋꯥꯡꯂꯦꯟ, "ꯂꯞꯇ ꯗꯤꯒ꯭ꯔꯤ ꯐꯪꯉꯦꯀꯣ, ꯂꯞꯇ ꯗꯤꯒ꯭ꯔꯤ ꯐꯪꯉꯦꯀꯣ ꯃꯤ ꯃꯆꯥꯗꯤ꯫ ꯇꯥꯅꯤꯡꯗꯦꯍꯦ ꯅꯪꯅ ꯃꯔꯣꯟ ꯑꯃ꯫ ꯑꯗꯨ ꯂꯥꯏꯔꯤ, ꯑꯩꯒꯤ ꯅꯨꯄꯤ ꯑꯝꯇ ꯁꯦꯝꯃꯛꯑꯣ, ꯐ꯭ꯂꯔꯠ ꯇꯧꯕ ꯌꯥꯕ꯭ꯔꯥ ꯌꯦꯡꯒꯦꯕ꯫" "ꯑꯦ, ꯃꯁꯤꯗꯤ ꯐꯥꯒꯤ ꯐꯥꯒꯤꯗꯒꯤ ꯌꯥꯝ ꯍꯦꯟꯖꯤꯜꯂꯝꯃꯤꯀꯣ꯫ ꯅꯪ ꯌꯥꯗ꯭ꯔꯦꯀꯣ, ꯈꯔ ꯂꯩꯔꯗꯤ ꯂꯩꯁꯥꯕꯤ ꯀꯣꯏꯕꯒꯤ ꯃꯍꯨꯠꯇ ꯃꯧ ꯑꯣꯏꯅ ꯀꯣꯏꯒꯦ ꯀꯥꯏꯅꯒ ꯍꯥꯏꯔꯛꯇꯧ ꯃꯥꯜꯂꯦ꯫ ꯌꯥꯔꯦꯀꯣ, ꯅꯪ ꯑꯗꯨꯋꯥꯏꯗ ꯂꯦꯞꯄꯣꯔꯣ, ꯅꯠꯇ꯭ꯔꯗꯤ꯫" ꯋꯥꯡꯂꯦꯟ, "ꯁꯤ ꯍꯥꯏꯔꯗꯤ ꯐꯔꯝꯃꯅꯤ꯫" ꯈꯥꯕ, "ꯅꯣꯏ ꯑꯅꯤꯁꯤꯅꯅꯦ, ꯋꯥꯔꯤ ꯉꯥꯏꯍꯥꯛ ꯁꯥꯟꯅꯕꯗ ꯍꯨꯏꯒ ꯍꯧꯗꯣꯡꯒ ꯑꯗꯨꯝ ꯉꯥꯏ꯫ ꯑꯃꯁꯤꯁꯨ ꯃꯤꯉꯣꯟꯗ ꯂꯛꯅꯕꯗꯤ ꯍꯩꯈ꯭ꯔꯕ, ꯃꯁꯥꯗꯤ ꯌꯦꯡꯗꯅ꯫" ꯋꯥꯡꯂꯦꯟ, "ꯌꯥꯔꯦ ꯏꯕꯨꯡꯉꯣ, ꯅꯪꯁꯨ ꯅꯨꯄꯤ ꯐꯪꯗ꯭ꯔꯤꯗꯣ ꯅꯃꯥꯏꯗꯨ ꯀꯥꯏꯗ꯭ꯔꯣ?" ꯈꯥꯕ, "ꯅꯨꯄꯤ ꯀꯣꯏꯕ ꯑꯃꯅ ꯍꯥꯏꯔꯛꯄꯁꯤꯗꯤ ꯏꯀꯥꯏꯍꯦ꯫" ꯂꯥꯛꯄ, "ꯌꯥꯔꯦ, ꯅꯣꯏ ꯑꯅꯤ, ꯑꯩ ꯊꯝꯃꯒꯦ, ꯐꯣꯟꯁꯤꯁꯨ ꯃꯩ ꯌꯥꯎꯁꯤꯜꯂꯛꯇ꯭ꯔꯦ꯫" ꯋꯥꯡꯂꯦꯟ ꯑꯃꯗꯤ ꯈꯥꯕꯅ, "ꯑꯣꯀꯦ꯫" ꯊꯪꯅꯕ ꯃꯤꯀꯨꯞꯇꯅꯤ ꯌꯨꯝ ꯑꯗꯨꯗ ꯀꯅꯥꯒꯨꯝꯕ ꯃꯤ ꯑꯃꯅ ꯀꯧꯔꯛꯄ ꯇꯥꯔꯛꯂꯝꯃꯤ꯫ ꯂꯥꯛꯄ ꯊꯣꯔꯛꯇꯨꯅ ꯌꯦꯡꯂꯝꯃꯤ꯫ ꯂꯤꯟꯊꯣꯏ ꯁꯨꯃꯥꯡ ꯑꯗꯨꯗ ꯂꯦꯞꯇꯨꯅ ꯂꯩꯔꯝꯃꯤ꯫ ꯂꯥꯛꯄ, "ꯑꯉꯥꯡ ꯅꯪꯗꯤ ꯁꯤꯗ ꯀꯩꯗꯧꯔꯝꯃꯤꯕ?" "ꯋꯥꯍꯩ ꯈꯨꯗꯤꯡꯒꯤ ꯑꯉꯥꯡ ꯑꯉꯥꯡ ꯀꯥꯏꯅ, ꯑꯩꯁꯦ ꯂꯩꯁꯥꯕꯤ ꯐꯥꯔꯕꯅꯤ꯫" "ꯀ꯭ꯂꯥꯁ 10ꯗ ꯊꯥꯗꯧꯔꯤꯕ ꯅꯪꯁꯦ ꯂꯩꯁꯥꯕꯤ ꯐꯥꯔꯕꯅꯦꯕ? ꯑꯉꯥꯡꯅꯅꯦ ꯋꯥꯊꯤ ꯉꯥꯡꯗꯅ ꯂꯩꯅꯨ ꯌꯥꯝꯅ꯫ ꯂꯥꯏꯔꯤꯛ ꯂꯥꯏꯁꯨ ꯄꯥꯒꯦꯗꯤ ꯍꯥꯏꯗꯅ꯫" "ꯍꯣꯏ ꯏꯕꯨꯡꯉꯣ, ꯉꯥ ꯊꯣꯡꯉꯤꯅ ꯊꯤꯜꯂꯛꯄꯅꯦ꯫ ꯑꯩꯅꯅꯦ ꯁꯥꯎꯅꯤꯡꯉꯛꯇꯅꯅꯦ ꯑꯃꯨꯛ ꯄꯨꯔꯒ ꯆꯠꯈꯤꯗꯣꯏꯅꯦ ꯁꯣꯏꯗꯅ꯫" ꯍꯦꯟꯖꯥꯡ ꯑꯗꯨ ꯄꯤꯔꯝꯂꯒ ꯆꯠꯈ꯭ꯔꯦ꯫ "ꯑꯁꯤ ꯑꯉꯥꯡꯁꯤꯗꯤ ꯃꯁꯛꯄꯨꯗꯤ ꯅꯨꯡꯁꯤꯔꯤꯅꯦ꯫ ꯏꯗꯣꯝꯆꯥꯒꯤ ꯃꯆꯥꯒ ꯑꯣꯏꯔꯝꯗ꯭ꯔꯗꯤ ꯅꯍꯥꯟꯅ ꯀꯣꯏꯕ ꯌꯥꯔꯕꯅꯤ꯫ ꯑꯣꯏꯔꯝꯕꯁꯤꯗ ꯕ꯭ꯔꯦꯛ ꯁꯠ ꯂꯥꯎꯅ ꯐꯥꯈꯤꯕꯩ ꯋꯥꯅꯤ꯫" ꯍꯦꯟꯖꯥꯡ ꯑꯗꯨ ꯀꯤꯠꯆꯟ ꯂꯣꯝꯗ ꯊꯅꯝꯒꯦ ꯍꯥꯏꯗꯅ ꯆꯪꯂꯛꯏ꯫ "ꯀꯔꯥꯏꯗꯒꯤ ꯍꯦꯟꯖꯥꯡꯅꯣ ꯅꯪꯅ ꯑꯃꯨꯛ ꯄꯨꯔꯛꯏꯗꯨꯅ?" "ꯏꯗꯣꯝꯆꯥꯅ ꯉꯥ ꯊꯣꯡꯉꯦꯅ ꯍꯧꯖꯤꯛꯇ ꯂꯤꯟꯊꯣꯏꯅ ꯊꯤꯜꯂꯛꯑꯝꯕꯅꯤ꯫ ꯏꯃꯥꯗꯤ ꯀꯗꯥꯏꯗ ꯆꯠꯂꯨꯔꯒꯦ ꯇꯥꯍꯧꯗ꯭ꯔꯤꯁꯤꯕꯣ? ꯄꯥꯕꯨꯡꯒ ꯔꯣꯃꯥꯟꯁ ꯇꯧꯔ ꯂꯩꯔꯤꯉꯩꯗ ꯇꯥꯍꯧꯗ꯭ꯔꯤꯔꯕ?" "ꯍꯥꯏ, ꯀꯔꯤꯅꯣꯅꯦꯍꯦ ꯃꯁꯤ ꯑꯉꯥꯡꯁꯤꯕꯣ? ꯃꯤꯅꯒ ꯇꯥꯈ꯭ꯔꯗꯤ ꯑꯁꯤꯕꯨ ꯍꯥꯏꯕ ꯌꯥꯕ ꯋꯥꯔꯕ?" "ꯑꯗꯨꯗꯤ ꯑꯩ ꯏꯃꯥꯗ ꯋꯥꯍꯪ ꯑꯃ ꯍꯪꯒꯦ꯫ ꯁꯦꯡꯅꯗꯤ ꯈꯨꯝꯃꯨꯀꯣ꯫" "ꯀꯔꯤ ꯋꯥꯅꯣꯃꯤ ꯅꯪꯅ ꯍꯪꯅꯤꯡꯉꯤꯁꯤꯕꯣ? ꯍꯦꯛꯇ ꯍꯥꯏꯌꯨ, ꯀꯩꯗꯧꯔꯒꯦ?" "ꯏꯃꯥꯒ ꯄꯥꯕꯨꯡꯒꯁꯦ ꯀꯃꯥꯏꯅ ꯊꯦꯡꯅꯈ꯭ꯔꯤꯅꯣ?" "ꯍꯥꯏ, ꯃꯁꯤꯗꯤ ꯑꯁꯤꯕꯨ ꯍꯪꯉꯤꯅ ꯍꯪꯉꯤ, ꯀꯌꯥꯗ ꯃꯊꯣꯡ ꯆꯥꯗ꯭ꯔꯤꯅꯣꯅꯦ? ꯃꯥꯒꯤ ꯃꯥꯒꯤ ꯃꯇꯝꯗꯨ ꯌꯧꯔꯒ ꯃꯁꯥꯅ ꯈꯪꯉꯛꯇꯧꯔꯕꯅꯤ꯫" ꯂꯤꯟꯊꯣꯏꯍꯣꯏꯒꯤ ꯌꯨꯝꯗꯅꯤ꯫ ꯊꯔꯣ, "ꯏꯃꯥꯒꯤ ꯏꯕꯦꯝꯃ, ꯅꯪꯕꯨ ꯍꯦꯟꯖꯥꯡ ꯑꯗꯨ ꯐꯖꯅ ꯄꯤꯔꯝꯃꯕꯣ?" "ꯄꯤꯔꯝꯃꯕꯅꯦ ꯏꯃꯥ꯫ ꯑꯗꯣ ꯏꯃꯥ, ꯑꯩꯁꯦ ꯃꯤꯅ ꯌꯥꯝ ꯂꯛꯅꯔꯤꯁꯦ ꯀꯩꯒꯤꯅꯣꯕ? ꯑꯩꯁꯦ ꯑꯗꯨꯝ ꯂꯛꯅꯩ, ꯗꯥ ꯂꯥꯛꯄ ꯍꯣꯏꯅꯁꯨ꯫" "ꯍꯣ, ꯅꯨꯡꯁꯤꯗꯅꯅꯦ ꯂꯛꯅꯔꯤꯅꯦ꯫" ꯁꯅꯥꯍꯁꯨ ꯃꯍꯥꯛꯀꯤ ꯐꯥꯔꯝ ꯑꯗꯨꯗ ꯂꯥꯛꯂꯝꯃꯤ, ꯑꯗꯨꯒ ꯐꯥꯔꯝ ꯑꯗꯨꯕꯨ ꯁꯦꯟꯅꯔꯤꯕ ꯑꯍꯜ ꯅꯨꯄꯥ ꯑꯗꯨꯗ ꯑꯁꯨꯝꯅ ꯍꯥꯏꯔꯛꯏ, "ꯄꯥꯕꯨꯡ, ꯐꯥꯔꯝ ꯑꯁꯤ ꯈꯤꯇꯪ ꯐꯖꯅ ꯁꯦꯟꯅꯕꯤꯌꯨꯀꯣ꯫ ꯃꯐꯝ ꯑꯁꯤꯗ ꯃꯁꯛ ꯈꯪꯗꯕ ꯃꯤ ꯆꯪꯂꯛꯄ ꯇꯥꯔꯕꯗꯤ ꯑꯩꯉꯣꯟꯗ ꯄꯥꯎ ꯊꯨꯅ ꯑꯃꯨꯛ ꯄꯤꯔꯛꯎ꯫ ꯑꯗꯨꯒ ꯄꯥꯕꯨꯡꯒꯤ ꯍꯟꯗꯛ ꯊꯥꯒꯤ ꯄꯩꯁꯥꯗꯨꯁꯨ ꯑꯩ ꯄꯤꯅꯕ ꯇꯧꯔꯒꯦ ꯑꯊꯨꯕꯗ꯫" ꯑꯁꯨꯝꯅ ꯑꯍꯜ ꯑꯗꯨꯒ ꯁꯅꯥꯍꯜꯒ ꯐꯥꯔꯝ ꯑꯗꯨ ꯆꯠ ꯆꯠꯇꯅ ꯋꯥꯍꯪ ꯀꯌꯥ ꯑꯃꯁꯨ ꯍꯪꯂꯤ꯫ "ꯄꯥꯕꯨꯡ, ꯑꯋꯥꯠ ꯑꯄꯥ ꯂꯩꯔꯁꯨ ꯅꯆꯥꯗ ꯍꯥꯏꯕꯤꯔꯣ, ꯑꯗꯨꯝ ꯃꯊꯪ ꯂꯥꯛꯄꯗ ꯄꯨꯖꯔꯛꯀꯦ꯫" ꯑꯍꯜ ꯑꯗꯨꯅ ꯑꯁꯨꯝꯅ ꯈꯨꯝꯂꯛꯏ, "ꯍꯧꯖꯤꯛ ꯐꯥꯎꯕꯒꯤꯗꯤ ꯑꯋꯥꯠ ꯑꯄꯥ ꯀꯔꯤꯁꯨ ꯂꯩꯇ꯭ꯔꯦꯗ꯫ ꯀꯔꯤꯒꯨꯝꯕ ꯑꯋꯥꯠꯄ ꯂꯩꯔꯕꯁꯨ ꯑꯩ ꯑꯗꯨꯝ ꯃꯔꯣꯟ ꯍꯥꯏꯖꯔꯛꯀꯦ꯫" "ꯍꯣꯏ ꯄꯥꯕꯨꯡ, ꯑꯗꯨꯗꯤ ꯅꯆꯥ ꯑꯃꯨꯛ ꯊꯣꯛꯈ꯭ꯔꯒꯦ꯫" "ꯍꯣꯏ, ꯍꯣꯏ ꯏꯕꯨꯡꯉꯣ꯫" ꯍꯥꯏꯗꯅ ꯂꯩꯍꯧꯔꯦ꯫ ꯖꯨꯂꯤꯁꯨ ꯃꯥꯒꯤ ꯊꯕꯛꯀꯤ ꯇꯥꯏꯃꯤꯡ ꯑꯗꯨ ꯂꯣꯏꯁꯤꯜꯂꯛꯏ꯫ ꯊꯕꯛ ꯑꯗꯨ ꯂꯣꯏꯔꯗꯨꯅ ꯊꯣꯔꯛꯏ꯫ ꯑꯗꯨꯒ ꯂꯝꯕꯤ ꯑꯗꯨꯒꯤ ꯃꯇꯥꯏ ꯑꯣꯏꯔꯞꯅ ꯂꯦꯞꯇꯨꯅ ꯂꯩ ꯆꯤꯡꯂꯦꯟ꯫ "ꯑꯦ, ꯖꯨꯂꯤ, ꯅꯪ ꯊꯕꯛ ꯂꯣꯏꯔꯕꯣ?" "ꯉꯁꯤꯒꯤꯗꯤ ꯂꯣꯏꯔꯦ꯫" "ꯑꯗꯣ, ꯑꯩ ꯅꯉꯣꯟꯗ ꯋꯥꯐꯝ ꯑꯝꯇ ꯍꯥꯏꯒꯦ꯫ ꯅꯪꯅ ꯌꯥꯕ ꯌꯥꯗꯕ ꯍꯥꯏꯗꯨꯗꯤ ꯅꯪꯒꯤ ꯋꯥꯈꯜ ꯇꯥꯔꯦ꯫" "ꯀꯩ ꯋꯥꯅꯣ?" "ꯁꯤꯒꯨꯝꯕ ꯃꯇꯥꯡꯁꯤꯗꯗꯤ ꯍꯦꯛꯇ ꯅꯨꯄꯥ ꯊꯣꯛꯄ ꯉꯝꯗꯦ꯫ ꯀꯔꯤꯒꯤꯅꯣ ꯈꯪꯗꯦ ꯍꯥꯏꯕ ꯋꯥꯅꯤ꯫ ꯀꯣꯟꯅ ꯍꯥꯏꯔꯒꯦ꯫ ꯑꯗꯣ, ꯅꯪꯒꯤ ꯐꯣꯟ ꯅꯝꯕꯔ ꯑꯝꯇ ꯄꯤꯔꯝꯕ ꯌꯥꯒꯗ꯭ꯔꯥ?" "ꯄꯤꯔꯝꯒꯦ꯫ ꯁꯤꯁꯦ ꯑꯩꯒꯤ ꯅꯝꯕꯔꯅꯦ꯫" "ꯂꯥꯛꯑꯣ, ꯑꯗꯨꯗꯤ ꯊꯤꯟꯕꯤꯔꯝꯃꯒꯦ꯫" ꯖꯨꯂꯤ, "ꯌꯥꯔꯅꯤꯗ꯫" ꯂꯝꯕꯤꯗ ꯂꯥꯛꯏꯕ ꯑꯣꯇꯣ ꯑꯗꯨ ꯈꯥꯝꯅꯗꯨꯅ ꯀꯥꯈꯠꯈ꯭ꯔꯦ꯫ ꯁꯅꯥꯍꯜꯁꯨ ꯃꯌꯨꯝ ꯌꯧꯔꯛꯂꯝꯃꯤ꯫ ꯃꯃꯥꯕꯨ ꯈꯣꯡ ꯃꯈꯣꯜ ꯑꯗꯨ ꯀꯟꯇꯛꯅ ꯀꯧꯗꯨꯅ ꯆꯪꯂꯛꯏ꯫ "ꯀꯔꯤꯅꯣꯅꯦ ꯏꯃꯥꯒꯤ ꯏꯕꯨꯡꯉꯣ, ꯑꯗꯨ ꯌꯥꯝ ꯀꯟꯅ ꯀꯧꯔꯤꯗꯨꯕꯣ?" "ꯖꯨꯂꯤꯌꯥ ꯍꯜꯂꯛꯈ꯭ꯔꯕꯣ ꯏꯃꯥ?" "ꯍꯜꯂꯛꯇ꯭ꯔꯤ, ꯉꯥꯏꯍꯥꯛ ꯂꯩꯔꯗꯤ ꯍꯜꯂꯛꯑꯅꯤ꯫ ꯑꯗꯣ ꯅꯪ ꯑꯝꯇ ꯉꯥꯏꯈꯣ꯫ ꯂꯨꯍꯣꯡꯕꯒꯤ ꯋꯥꯐꯝ ꯍꯥꯏꯗꯨꯅ ꯀꯔꯤ ꯈꯜꯂꯤꯕ? ꯏꯃꯥꯅꯦ, ꯏꯃꯧ ꯍꯥꯏꯅꯕ ꯆꯠꯂꯗꯕꯅꯤꯀꯣ꯫" "ꯑꯦ, ꯏꯃꯥꯗꯤ ꯀꯗꯥꯏꯗꯒꯤ ꯅꯨꯄꯤ? ꯂꯨꯍꯣꯡꯕꯒꯤ ꯋꯥꯐꯝꯁꯦ ꯀꯣꯟꯅ ꯇꯞꯅ ꯈꯟꯅꯁꯤ꯫" "ꯂꯩꯅꯥꯗꯣ ꯏꯃꯧ ꯑꯣꯏꯅꯕ ꯍꯥꯏꯗꯅ ꯏꯃꯥꯅ ꯍꯥꯏꯔꯨꯔꯗꯕꯅꯦ, ꯌꯥꯗꯕꯒ ꯌꯥꯄꯣꯠꯇꯦ꯫" "ꯏꯃꯥ, ꯑꯩ ꯃꯗꯨꯒꯤ ꯅꯨꯄꯤꯗꯣ ꯄꯥꯝꯗꯦꯀꯣ꯫ ꯑꯩꯅ ꯈꯟꯖꯕꯤ ꯀꯅꯥꯒꯨꯝꯕꯤ ꯑꯃ ꯂꯩꯈ꯭ꯔꯦ꯫ ꯃꯍꯥꯛ ꯅꯠꯇ꯭ꯔꯕꯗꯤ ꯑꯩꯒꯤ ꯄꯨꯟꯁꯤ ꯂꯤꯄꯨꯟ ꯁꯦꯝꯕ ꯉꯝꯂꯣꯏꯀꯣ꯫" ꯑꯁꯤ ꯍꯥꯏꯔꯝꯂꯒ ꯄꯤꯁꯨꯝ ꯑꯅꯤ ꯑꯗꯨ ꯁꯣꯛꯁꯤꯟꯅꯗꯨꯅ ꯆꯪꯈ꯭ꯔꯦ꯫ ꯉꯥꯏꯍꯥꯛꯇꯪꯒꯤ ꯃꯇꯨꯡꯗꯗꯤ ꯖꯨꯂꯤꯁꯨ ꯍꯜꯂꯛꯂꯝꯃꯤ꯫ ꯂꯤꯟꯊꯣꯏꯁꯨ ꯖꯨꯂꯤꯅ ꯍꯜꯂꯛꯄ ꯑꯗꯨ ꯎꯔꯗꯨꯅ ꯆꯦꯟꯁꯤꯜꯂꯛꯏ꯫ "ꯆꯤꯆꯦ, ꯀꯗꯥꯏ ꯆꯠꯂꯨꯏꯅꯣ?" "ꯂꯤꯟꯊꯣꯏ, ꯅꯪ ꯂꯥꯏꯔꯤꯛꯀ ꯄꯥꯗ꯭ꯔꯕꯣ? ꯑꯩꯁꯦ ꯊꯕꯛ ꯑꯃ ꯆꯠꯂꯨꯕꯅꯦ꯫" "ꯄꯥꯏꯌꯦ ꯆꯦ, ꯑꯗꯣ ꯄꯥꯎ ꯑꯃ ꯍꯥꯏꯕꯤꯌꯨꯔꯥ?" "ꯀꯔꯤ ꯄꯥꯎꯅꯣ? ꯅꯪꯅ ꯍꯥꯏꯅꯤꯡꯕꯗꯣ ꯍꯦꯛꯇ ꯍꯥꯏꯌꯣ꯫" "ꯆꯤꯆꯦꯁꯦ ꯈꯪꯅꯕ ꯂꯩꯕ꯭ꯔꯣ?" "ꯂꯩꯇꯦ, ꯀꯩꯗꯧꯔꯒꯦ? ꯑꯉꯥꯡ ꯅꯪꯅ ꯑꯗꯨꯒꯤ ꯋꯥꯗꯣ ꯍꯪꯉꯤꯗꯨꯕꯨ ꯀꯅꯥꯅ ꯍꯥꯏꯌꯣ ꯍꯥꯏꯕꯒꯤꯅꯣ?" "ꯀꯅꯥꯝꯇꯅ ꯍꯥꯏꯗꯦꯗ ꯆꯦ꯫ ꯆꯤꯆꯦꯗꯤ ꯃꯁꯛꯁꯨ ꯐꯖꯩ, ꯂꯥꯏꯔꯤꯛꯁꯨ ꯍꯩ, ꯑꯗꯨꯒ ꯈꯪꯅꯕ ꯂꯩꯇꯦ ꯀꯥꯏꯅ ꯃꯥꯟꯗꯦꯀꯣ ꯆꯦ꯫ ꯑꯗꯣ ꯂꯥꯛꯑꯣ, ꯆꯤꯆꯦꯅ ꯅꯪꯒꯤ ꯀꯩꯅꯣꯝ ꯄꯣꯔꯛꯏ, ꯃꯅꯨꯡꯗ ꯆꯪꯂꯁꯤ꯫" ꯃꯈꯣꯏ ꯑꯅꯤ ꯑꯗꯨ ꯖꯨꯂꯤꯒꯤ ꯔꯨꯝ ꯇꯝꯅ ꯆꯪꯂꯛꯏ, ꯑꯗꯨꯒ ꯕꯦꯒ ꯑꯗꯨꯒꯤ ꯃꯅꯨꯡꯗꯒꯤ ꯐꯨꯔꯤꯠ ꯑꯃ ꯂꯧꯊꯣꯔꯛꯏ꯫ "ꯆꯤꯆꯦꯅ ꯅꯪꯒꯤꯗꯃꯛ ꯂꯩꯔꯛꯄꯅꯦ, ꯄꯥꯝꯕ꯭ꯔꯥ ꯌꯦꯡꯉꯨꯅꯦ꯫" "ꯑꯌꯥ, ꯆꯤꯆꯦ ꯁꯤꯗꯤ ꯌꯥꯝ ꯐꯖꯩꯌꯦ, ꯆꯤꯆꯦꯁꯦ ꯌꯥꯝ ꯐꯩꯌꯦ꯫ ꯑꯗꯣ ꯆꯤꯆꯦꯅ ꯁꯤ ꯂꯩꯊꯣꯔꯛꯑꯗꯤ ꯆꯤꯆꯦꯗꯤ ꯄꯩꯁꯥ ꯂꯣꯏ ꯂꯣꯏꯔꯝꯃꯅꯤ꯫ ꯐꯨꯔꯤꯠ ꯂꯩꯔꯛꯄꯒꯤ ꯄꯩꯁꯥꯁꯦ ꯃꯃꯥꯗꯒꯤ ꯂꯧꯔꯛꯀꯦ꯫ ꯀꯌꯥꯅꯣꯕ ꯆꯦ?" "ꯑꯉꯥꯎꯕꯤꯁꯤꯗꯤ, ꯑꯁꯤꯒꯤꯗꯤ ꯆꯤꯆꯦꯅ ꯅꯪꯕꯨ ꯅꯨꯡꯁꯤꯕꯒꯤ ꯂꯩꯔꯛꯄꯅꯤ, ꯀꯩꯒꯤ ꯄꯩꯁꯥꯅꯣ? ꯑꯗꯣ ꯅꯪꯒꯤ ꯑꯦꯛꯖꯥꯝꯗꯣ ꯀꯨꯏꯗ꯭ꯔꯕ ꯅꯠꯇ꯭ꯔꯣ? ꯂꯥꯏꯔꯤꯛꯇꯣ ꯐꯖꯅ ꯄꯥꯊꯣꯛꯎꯔꯣ ꯆꯠꯂꯣ꯫ ꯃꯃꯥꯅ ꯉꯥꯡꯕꯤꯔꯅꯤ ꯂꯥꯏꯔꯤꯛ ꯄꯥꯗꯦꯅ꯫ ꯍꯟꯗꯛꯀꯤ ꯑꯦꯛꯖꯥꯝꯗꯅꯦ ꯃꯥꯔꯛ ꯋꯥꯡꯅ ꯐꯪꯂꯛꯑꯗꯤ ꯁꯤꯗꯩ ꯍꯦꯟꯅ ꯐꯖ ꯐꯖꯕ ꯃꯌꯥꯝ ꯑꯃ ꯂꯩꯕꯤꯗꯣꯏꯅꯤ꯫" ꯂꯤꯟꯊꯣꯏ, "ꯑꯗꯣ ꯆꯦ, ꯑꯩꯗꯤ ꯀꯣꯏꯕ ꯌꯥꯝ ꯆꯠꯅꯤꯡꯉꯤ, ꯅꯣꯡꯃ ꯆꯠꯁꯤꯀꯣ?" "ꯆꯠꯇꯣꯏꯅꯤ꯫ ꯑꯗꯨꯒ ꯆꯤꯆꯦ ꯍꯣꯏꯒꯤ ꯂꯝ ꯑꯗꯨꯗꯁꯨ ꯅꯣꯡꯃ ꯆꯠꯁꯤꯀꯣ ꯆꯦ?" "ꯂꯣꯏꯅ ꯆꯠꯇꯣꯏꯅꯤ꯫ ꯐꯔꯦꯁꯦ, ꯆꯤꯆꯦꯁꯨ ꯉꯥꯏꯍꯥꯛ ꯄꯣꯊꯥꯈꯤꯒꯦ꯫ ꯍꯣꯔꯦꯟ ꯂꯥꯏꯔꯤꯛ ꯇꯧꯕ ꯂꯣꯏꯔꯒ ꯐꯖꯅ ꯂꯥꯛꯑꯣ꯫ ꯆꯤꯆꯦꯁꯨ ꯏꯇꯣꯝ ꯂꯩꯕꯁꯦ ꯌꯥꯝ ꯋꯥꯏꯌꯦꯕ꯫" "ꯍꯣꯏ ꯆꯦꯆꯦ ꯅꯨꯡꯁꯤꯕꯤ" ꯍꯥꯏꯗꯨꯅ ꯍꯥꯏꯔꯝꯂꯒ ꯐꯨꯔꯤꯠ ꯑꯗꯨ ꯄꯨꯗꯨꯅ ꯆꯦꯟꯈ꯭ꯔꯦ꯫ ꯀꯌꯥꯗ ꯅꯨꯡꯁꯤꯈ꯭ꯔꯕꯅꯦ ꯌꯦꯡꯉꯨꯅꯦ, ꯃꯆꯦꯅꯤꯅ ꯀꯦꯖꯔꯤꯅꯦꯕ꯫ ꯂꯤꯟꯊꯣꯏ ꯍꯔꯥꯎ ꯍꯔꯥꯎ ꯃꯥꯒꯤ ꯀꯥꯗ ꯆꯦꯟꯁꯤꯟꯈꯤꯕ ꯑꯗꯨ ꯃꯃꯥ ꯊꯔꯣꯅ ꯎꯈꯤꯔꯝꯃꯤ꯫ "ꯏꯃꯥꯒꯤ ꯏꯕꯦꯝꯃ, ꯅꯪꯅ ꯑꯗꯨ ꯌꯥꯝ ꯍꯔꯥꯎꯏꯗꯨꯕꯨ ꯀꯔꯤꯒꯤꯅꯣ?" "ꯏꯃꯥꯇꯨ, ꯁꯤꯒꯤ ꯐꯨꯔꯤꯠꯁꯦ ꯐꯖꯗ꯭ꯔꯥ?" "ꯅꯪꯗꯤ ꯀꯗꯥꯏꯗꯒꯤ ꯐꯨꯔꯤꯠ ꯑꯍꯟꯕꯅꯣ ꯑꯗꯨꯗꯤ?" "ꯇꯨ, ꯗꯥ ꯂꯥꯛꯄ ꯍꯣꯏꯗ ꯂꯩꯕ ꯆꯦꯆꯦ ꯖꯨꯂꯤꯅ ꯂꯩꯕꯤꯔꯛꯏꯅꯦ꯫" "ꯏꯁ, ꯌꯥꯝ ꯀꯨꯏꯗ꯭ꯔꯤ ꯍꯥꯏꯔꯒꯅꯦ ꯅꯪꯅꯦ ꯑꯗꯨꯝ ꯏꯔꯥꯡ ꯐꯔꯥꯡ ꯇꯧꯗꯅ ꯂꯩꯌꯨꯀꯣ꯫" "ꯑꯩꯕꯨ ꯏꯔꯥꯡ ꯀꯌꯥꯝ ꯇꯧꯔꯗꯅ꯫" ꯍꯥꯏꯔꯝꯂꯒ ꯃꯆꯤꯟ ꯑꯗꯨ ꯄꯩꯊꯣꯔꯛꯏ꯫ ꯆꯤꯡꯂꯦꯟ ꯃꯈꯨꯠꯇ ꯄꯥꯏꯔꯤꯕ ꯐꯣꯟ ꯑꯗꯨ ꯃꯦꯠꯇꯨꯅ ꯐꯃꯨꯡꯗ ꯂꯣꯡꯅ ꯍꯤꯞꯇꯨꯅ ꯂꯩ꯫ "ꯅꯪꯕꯨ ꯎꯔꯨꯕ ꯃꯤꯀꯨꯞꯇꯒꯤ ꯑꯩꯒꯤ ꯊꯃꯣꯏꯁꯤꯗ ꯂꯩꯇꯥꯐꯝ ꯈꯪꯗꯅ ꯉꯥꯎꯔꯦ꯫ ꯀꯩꯗꯧꯐꯝ ꯂꯩꯇ꯭ꯔꯕ ꯊꯃꯣꯏ ꯑꯁꯦ ꯅꯪꯅ ꯀꯩꯗꯧꯕ ꯄꯤꯔꯣ ꯀꯩꯗꯧꯕꯒꯦ? ꯅꯪꯒꯤ ꯍꯨꯔꯕ ꯃꯤꯠꯌꯦꯡꯅꯩ ꯆꯨꯖꯥꯏꯅꯔꯕ ꯁꯝꯅꯥꯡ ꯑꯗꯨꯗ ꯅꯪꯒꯤ ꯅꯥꯞꯄꯗ ꯊꯦꯠꯂꯤꯕ꯫" ꯋꯥꯈꯜ ꯈꯟꯗꯨꯅ ꯂꯩꯔꯤꯉꯩ ꯇꯥꯂꯛ ꯑꯗꯨꯗ, "ꯏꯃꯥꯒꯤ ꯏꯕꯨꯡꯉꯣ, ꯆꯥꯛ ꯑꯁꯦ ꯆꯥꯊꯣꯛꯅꯕ ꯇꯧꯔꯨ ꯂꯥꯛꯑꯣꯗꯅ꯫ ꯁꯥꯔꯤꯉꯩꯁꯤꯗ ꯆꯥꯊꯣꯛꯅꯕ ꯂꯥꯛꯑꯣ, ꯏꯪꯉꯗꯤ ꯍꯥꯎꯔꯔꯣꯏ꯫" "ꯑꯩꯈꯣꯏ ꯏꯃꯥꯁꯤꯗꯤ ꯍꯧꯔꯨꯗꯕꯅꯤ꯫ ꯃꯤꯅ ꯋꯥꯈꯜ ꯉꯥꯏꯍꯥꯛ ꯅꯨꯡꯉꯥꯏꯕꯁꯦ ꯅꯨꯡꯉꯥꯏꯐꯝ ꯈꯪꯉꯣꯏꯗꯕꯅꯤ꯫ ꯍꯦꯛꯇ ꯊꯨꯒꯥꯏꯅꯤꯕ꯫ ꯀꯥꯟꯅꯗꯦ, ꯀꯥꯟꯅꯗꯦ꯫ ꯃꯊꯪ ꯎꯅꯕꯗꯗꯤ ꯃꯍꯥꯛꯀꯤ ꯃꯐꯝꯗ ꯑꯩꯅ ꯅꯨꯡꯁꯤ ꯄꯥꯝꯃꯤ ꯍꯥꯏꯍꯧꯗ꯭ꯔꯕꯗꯤ ꯑꯩꯒꯤ ꯑꯣꯏꯕ ꯐꯪꯍꯧꯔꯣꯏ꯫ ꯇꯥꯟꯖꯥꯁꯦ ꯃꯥꯡꯍꯟꯕ ꯌꯥꯔꯣꯏꯗꯧꯔꯤ꯫ ꯑꯩꯕꯨ ꯉꯁꯥꯏ ꯃꯍꯥꯛꯀꯤ ꯅꯝꯕꯔ ꯂꯧꯈꯤꯒꯨꯝ ꯇꯧꯕꯅꯤꯅꯦ꯫ ꯆꯥꯛꯀ ꯆꯥꯊꯣꯛꯂꯒ ꯐꯖꯅ ꯇꯧꯔꯒꯦꯗ꯫ ꯀꯔꯤꯅꯣ ꯑꯩꯒꯤ ꯊꯃꯣꯏꯁꯤꯅ ꯃꯤꯍꯨꯜ ꯑꯁꯦ ꯄꯥꯈꯠꯄꯒꯨꯝ ꯇꯧꯔꯤꯁꯤꯅ? ꯃꯥꯒ ꯋꯥꯔꯤ ꯁꯥꯟꯅꯔꯝꯗꯥꯏꯒꯤ ꯑꯣꯏꯔꯕ ꯖꯥꯠꯂꯥ? ꯅꯠꯇꯦ, ꯅꯨꯡꯁꯤꯕ ꯀꯥꯏꯁꯦ ꯁꯨꯃꯥꯏꯅ ꯁꯨꯝ ꯇꯧꯖꯥꯠꯂꯥ?" ꯀꯤꯆꯟ ꯔꯨꯝ ꯑꯗꯨꯗ ꯆꯪꯂꯛꯏ, ꯑꯗꯨꯒ ꯀꯨꯞꯇꯨꯅ ꯊꯝꯂꯤꯕ ꯆꯥꯛ ꯑꯗꯨ ꯍꯥꯡꯗꯣꯛꯇꯨꯅ ꯆꯥꯔꯤ꯫ ꯃꯣꯃꯣꯟꯇꯃꯛ ꯅꯣꯛꯂꯤ, ꯆꯥꯛ ꯆꯥꯕꯒ ꯆꯪꯗ꯭ꯔꯤ, ꯃꯁꯥ ꯑꯗꯨ ꯉꯥꯏꯉꯝꯗꯕ ꯂꯥꯡꯇꯛꯅꯕꯅ ꯉꯥꯎꯔꯤ ꯃꯍꯥꯛꯀꯤ ꯃꯁꯥ ꯑꯗꯨ꯫ ꯇꯥꯟꯖꯥ ꯑꯗꯨꯗ ꯆꯤꯡꯂꯦꯟꯒꯤ ꯃꯃꯥꯅ ꯎꯈꯤꯔꯝꯃꯤ꯫ "ꯀꯔꯤ ꯇꯧꯔꯒꯦ ꯑꯃꯨꯛ? ꯆꯥꯛ ꯑꯗꯨ ꯆꯥꯒꯦꯗꯤ ꯍꯥꯏꯗꯗꯅ ꯅꯣꯛꯇꯅ ꯂꯩꯔꯗꯤ?" "ꯍꯦꯟꯖꯥꯡꯁꯦ ꯍꯥꯎꯇ꯭ꯔꯦ, ꯑꯗꯨꯅ ꯆꯥꯅꯤꯡꯗ꯭ꯔꯦ꯫" "ꯍꯥꯎꯇ꯭ꯔꯗꯤꯅꯦ, ꯏꯃꯧꯗꯣ ꯄꯨꯁꯤꯜꯂꯛꯑꯣ, ꯍꯥꯎꯅꯕ꯫" "ꯑꯁ, ꯑꯩꯈꯣꯏ ꯃꯥꯏ ꯍꯧꯅꯕꯤꯁꯦ ꯇꯧꯔꯛꯑꯗꯕꯅꯦ꯫